The Greeks had the maxim, know thyself. One of the first ways to come to know yourself is to understand that you don't. My everything is knowing who I am. ꯑꯍꯥꯟꯕꯗ ꯃꯌꯥꯝꯅ ꯇꯧꯕꯤꯒꯗꯕꯁꯤ ꯑꯩꯈꯣꯏꯒꯤ ꯁ꯭ꯀꯤꯟ ꯇꯥꯏꯞ ꯍꯥꯏꯕꯁꯤ ꯀꯔꯤ ꯁ꯭ꯀꯤꯟ ꯇꯥꯏꯞꯅꯣ ꯍꯥꯏꯅ ꯈꯪꯕꯤꯌꯣꯕ. Used to be frightened, jumping from mountains, but now I'm enlightened. ꯑꯅꯤꯁꯨꯕꯗ ꯁ꯭ꯀꯤꯟ ꯇꯥꯏꯞ ꯈꯪꯕꯤꯗꯕ. ꯑꯩꯈꯣꯏꯒꯤ ꯁ꯭ꯀꯤꯟ ꯇꯥꯏꯞꯁꯦ ꯈꯪꯕ ꯌꯥꯝꯅ ꯗꯔꯀꯥꯔ ꯂꯩ ꯍꯥꯏꯅ ꯑꯩꯅ ꯃꯃꯥꯡꯗꯁꯨ ꯄꯟꯖꯈ꯭ꯔꯦ. ꯑꯩꯈꯣꯏꯅ ꯑꯦꯅꯤ ꯄ꯭ꯔꯣꯗꯛ, ꯑꯦꯅꯤ ꯀ꯭रीम, ꯑꯦꯅꯤ ꯁ꯭ꯀꯤꯟ ꯀꯦꯌꯔ ꯄ꯭ꯔꯣꯗꯛ ꯁꯤꯖꯤꯟꯅꯗ꯭ꯔꯤꯉꯩꯒꯤ ꯃꯃꯥꯡꯗ ꯑꯩꯈꯣꯏꯒꯤ ꯁ꯭ꯀꯤꯟ ꯇꯥꯏꯞ ꯑꯁꯤ ꯀꯩꯅꯣ ꯍꯥꯏꯅ ꯈꯪꯕꯤꯌꯣꯕ. ꯑꯩꯈꯣꯏꯒꯤ ꯁ꯭ꯀꯤꯟ ꯇꯥꯏꯞꯁꯦ ꯈꯪꯗ꯭ꯔꯕ ꯇꯥꯔꯒꯗꯤ ꯁꯝꯅ ꯍꯥꯏꯔꯕꯗ ꯑꯩꯒꯤ ꯁ꯭ꯀꯤꯟꯁꯦ ꯑꯣꯏꯂꯤ ꯑꯣꯏꯕ ꯁ꯭ꯀꯤꯟꯅꯦꯅ ꯈꯜꯂꯁꯦ. ꯑꯣꯏꯂꯤ ꯑꯣꯏꯕ ꯁ꯭ꯀꯤꯟꯁꯤꯗ ꯗ꯭ꯔꯥꯏ ꯑꯣꯏꯕ ꯁ꯭ꯀꯤꯟꯗ ꯍꯥꯏꯕꯗꯤ ꯗ꯭ꯔꯥꯏ ꯑꯣꯏꯕ ꯁ꯭ꯀꯤꯟꯗ ꯑꯀꯪꯕ ꯁ꯭ꯀꯤꯟꯗꯗꯤ ꯌꯥꯝ ꯍꯦꯟꯅ ꯃꯔꯦꯛ ꯃꯍꯥꯎ ꯊꯣꯛꯄꯁꯦ ꯗꯔꯀꯥꯔ ꯂꯩꯌꯦꯕ. ꯗ꯭ꯔꯥꯏ ꯁ꯭ꯀꯤꯟꯗ ꯁꯤꯖꯤꯟꯅꯒꯗꯕ ꯀ꯭रीम ꯅꯠꯇ꯭ꯔꯒ ꯄ꯭ꯔꯣꯗꯛ ꯑꯗꯨ ꯑꯣꯏꯂꯤ ꯁ꯭ꯀꯤꯟꯗ ꯁꯤꯖꯤꯟꯅꯕ ꯇꯥꯔꯒꯗꯤ ꯍꯦꯟꯅ ꯃꯔꯦꯛ ꯃꯍꯥꯎ ꯊꯣꯛꯄ ꯍꯦꯜꯂꯅꯦꯕ. ꯑꯗꯨ ꯑꯣꯏꯕ ꯇꯥꯔꯒꯗꯤ ꯑꯩꯈꯣꯏꯒꯤ ꯇꯨꯈꯣꯡꯗꯣ ꯐꯨꯟꯖꯜꯂꯛꯑꯅꯤ, ꯑꯗꯒꯤꯗꯤ ꯃꯌꯥꯝ ꯃꯊꯪ ꯄ꯭ꯔꯣꯕ꯭ꯂꯦꯝ ꯂꯥꯛꯑꯅꯤ. ꯑꯗꯨꯅ ꯑꯩꯈꯣꯏꯒꯤ ꯁ꯭ꯀꯤꯟ ꯇꯥꯏꯞꯇꯨꯒꯤ ꯃꯇꯨꯡ ꯏꯟꯅ ꯆꯥꯅꯕ ꯄ꯭ꯔꯣꯗꯛꯁꯦ ꯁꯤꯖꯤꯟꯅꯕꯤꯒꯗꯕꯅꯦꯕ. ꯑꯗꯨꯅ ꯀꯔꯤꯒꯨꯝꯕ ꯁꯣꯝꯒꯤ ꯁ꯭ꯀꯤꯟ ꯇꯥꯏꯞꯇꯣ ꯈꯪꯗꯕ ꯇꯥꯔꯒꯗꯤ ꯑꯩꯅ ꯃꯃꯥꯡꯗꯁꯨ ꯚꯤꯗꯤꯑꯣ ꯑꯃ ꯁꯦꯝꯖꯈ꯭ꯔꯕꯅꯤ. ꯁꯤꯒꯤ ꯚꯤꯗꯤꯑꯣ ꯑꯁꯤꯗꯩꯁꯤꯗ ꯑꯩꯅ ꯁ꯭ꯀꯤꯟ ꯇꯥꯏꯞꯁꯦ ꯀꯔꯝꯍꯥꯏꯅ ꯈꯪꯒꯅꯤ, ꯀꯃꯥꯏꯅ ꯇꯦꯁ ꯇꯧꯒꯅꯤ ꯍꯥꯏꯅ ꯄꯟꯖꯕꯅꯤ. ꯑꯗꯨꯒ ꯌꯥꯝ ꯃꯔꯨꯑꯣꯏꯕ ꯑꯃꯅ ꯃꯤꯑꯣꯏ ꯈꯔ ꯑꯃ ꯍꯥꯏꯔꯛꯏ, ꯑꯩꯒꯤ ꯁ꯭ꯀꯤꯟ ꯇꯥꯏꯞꯁꯦ ꯉꯍꯥꯟꯃꯨꯛ ꯆꯦꯛ ꯇꯧꯈꯤꯕꯗꯗꯤ ꯑꯣꯏꯂꯤ ꯑꯣꯏꯕꯅꯦꯅ. ꯁ꯭ꯀꯤꯟ ꯇꯥꯏꯞꯁꯦ ꯆꯍꯤ 10ꯒꯤ ꯃꯃꯥꯡꯗ ꯑꯣꯏꯂꯤ ꯑꯣꯏꯈꯤꯕꯗꯣ ꯍꯧꯖꯤꯛꯁꯨ ꯑꯣꯏꯂꯤ ꯑꯣꯏꯔꯣꯏꯕ. ꯆꯍꯤ 10 ꯇꯣꯛꯈ꯭ꯔꯣ, ꯍꯞꯇꯥ ꯑꯃꯒꯤ ꯃꯃꯥꯡꯗ ꯑꯣꯏꯔꯝꯕꯗꯣ ꯍꯧꯖꯤꯛ ꯆꯦꯟꯖ ꯇꯧꯔꯛꯄ ꯌꯥꯏꯑꯕ. ꯀꯩꯒꯤꯅꯣꯗ ꯑꯩꯈꯣꯏꯒꯤ ꯁ꯭ꯀꯤꯟ ꯇꯥꯏꯞꯁꯦ ꯑꯗꯨꯝ ꯆꯦꯟꯖ ꯇꯧꯔꯒ ꯂꯩꯌꯦꯕ. ꯆꯦꯟꯖ ꯇꯧꯍꯟꯕꯒꯤ ꯃꯔꯝ ꯃꯌꯥꯝ ꯑꯃ ꯂꯩ. ꯍꯥꯏꯗꯤ ꯍꯣꯔꯃꯣꯟ ꯆꯦꯟꯖ ꯇꯧꯔꯛꯄ, ꯑꯗꯒꯤ ꯁ꯭ꯇ꯭ꯔꯦꯁ ꯂꯩꯕꯗꯒꯤ, ꯑꯗꯒꯤ ꯂꯩꯔꯤꯕ ꯑꯦꯟꯚꯥꯏꯔꯟꯃꯦꯟ, ꯑꯏꯪ ꯑꯁꯥ ꯑꯣꯟꯅꯔꯛꯄ, ꯁꯤꯒꯨꯝꯕ ꯃꯌꯥꯝ ꯑꯃ ꯂꯩꯌꯦꯕ. ꯁꯤꯒꯨꯝꯕꯁꯤꯡꯁꯤꯅ ꯑꯩꯈꯣꯏꯒꯤ ꯁ꯭ꯀꯤꯟꯗꯁꯨ ꯑꯍꯣꯡꯕ ꯃꯌꯥꯝ ꯂꯥꯛꯍꯜꯂꯦ. ꯑꯗꯨꯅ ꯃꯁꯤ ꯀꯥꯎꯕꯤꯒꯅꯨ. ꯃꯇꯝ ꯄꯨꯝꯕꯗ ꯑꯍꯥꯟꯕꯗ ꯃꯌꯥꯝꯅ ꯇꯧꯕꯤꯒꯗꯕꯁꯤ ꯑꯩꯈꯣꯏꯒꯤ ꯁ꯭ꯀꯤन ꯇꯥꯏꯞ ꯍꯥꯏꯕꯁꯤ ꯀꯔꯤ ꯁ꯭ꯀꯤन ꯇꯥꯏꯞꯅꯣ ꯍꯥꯏꯅ ꯈꯪꯕꯤꯌꯣꯕ. ꯑꯗꯨꯒ ꯑꯃꯨꯛꯇꯪ ꯈꯪꯉꯒ ꯌꯥꯗꯦ. ꯑꯩꯈꯣꯏꯒꯤ ꯁ꯭ꯀꯤन ꯇꯥꯏꯞꯁꯦ ꯑꯗꯨꯝ ꯇꯦꯁ ꯇꯧꯔꯒ ꯂꯩꯕꯤꯌꯣꯕ. ꯑꯩꯒꯤ ꯁ꯭ꯀꯤꯟꯁꯦ ꯍꯣꯡꯉꯛꯄ꯭ꯔꯥ, ꯍꯧꯖꯤꯛ ꯍꯥꯟꯅ ꯗ꯭ꯔꯥꯏ ꯑꯣꯏꯔꯝꯕꯗꯣ ꯍꯧꯖꯤꯛ ꯑꯣꯏꯂꯤ ꯑꯣꯏꯔꯕ꯭ꯔꯥ, ꯅꯠꯇ꯭ꯔꯒ ꯀꯝꯕꯤꯅꯦꯁꯟ ꯑꯣꯏꯔꯕ꯭ꯔꯥ ꯍꯥꯏꯕꯅꯆꯤꯡꯕꯗꯣ ꯇꯦꯁ ꯇꯧꯕꯤꯌꯣꯕ. ꯌꯥꯝꯅ ꯂꯥꯏꯕ ꯇꯦꯁꯅꯤ. ꯁꯨꯃꯥꯏꯅ ꯁ꯭ꯀꯤन ꯇꯥꯏꯞ ꯈꯪꯗꯣꯛꯄꯁꯤꯅ ꯑꯩꯈꯣꯏꯒꯤ ꯁ꯭ꯀꯤꯟꯗꯁꯨ ꯑꯩꯈꯣꯏꯅ ꯃꯥꯒꯤ ꯁ꯭ꯀꯤꯟꯗꯨꯗ ꯆꯥꯟꯅꯒꯗꯕ ꯄ꯭ꯔꯣꯗꯛꯁꯦ ꯁꯤꯖꯤꯟꯅꯕꯤꯕ ꯉꯝꯒꯅꯦꯕ. ꯁꯤꯁꯦ ꯑꯩꯒꯤ ꯑꯅꯤꯁꯨꯕ ꯄꯣꯏꯟꯠꯅꯤ. Coming up next, patience and analyzation.